ꯏꯃꯣꯏꯅꯨ ꯋꯥꯔꯤ ꯁꯤꯡꯕꯨꯜ ꯆꯦꯅꯦꯜ ꯑꯁꯤꯅ ꯃꯔꯨꯞꯁꯤꯡꯕꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯑꯃꯨꯛ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯄꯪꯕ ꯃꯤꯇꯧ ꯇꯝꯕ꯫ ꯋꯥꯔꯤ ꯑꯁꯤꯗꯤ ꯄꯨꯛꯅꯤꯡ ꯂꯧꯁꯤꯡ ꯑꯣꯏꯒꯗꯕ ꯄꯥꯎꯇꯥꯛ ꯄꯤꯕ ꯑꯃꯅꯤ꯫ ꯂꯣꯏꯗ꯭ꯔꯤꯕ ꯐꯥꯎꯕ ꯇꯥꯕꯤꯌꯨ꯫ ꯊꯥꯏꯅꯒꯤ ꯃꯇꯝꯅꯤ, ꯈꯨꯅꯨ ꯈꯔꯪ ꯑꯃ ꯑꯋꯥꯡꯕ ꯆꯤꯡ ꯑꯃꯒꯤ ꯃꯇꯣꯟꯗ ꯃꯀꯣꯟ ꯁꯥꯗꯨꯅ ꯅꯨꯡꯉꯥꯏꯅ ꯂꯩꯔꯝꯃꯤ꯫ ꯆꯤꯡ ꯑꯗꯨꯃꯛꯀꯤ ꯃꯈꯣꯡꯗꯅ ꯈꯣꯡꯅꯥꯡ ꯄꯥꯝꯕꯤ ꯑꯃ ꯍꯧꯔꯝꯃꯤ꯫ ꯎ ꯑꯁꯤꯗ ꯅꯨꯡꯇꯤꯒꯤ ꯀ꯭ꯋꯥꯛ ꯑꯃ ꯀꯥꯏꯗꯣꯡꯐꯝ ꯑꯣꯏꯖꯔꯝꯃꯤ꯫ ꯀ꯭ꯋꯥꯛ ꯑꯗꯣ ꯌꯥꯝꯅ ꯄꯪꯂꯝꯃꯤ꯫ ꯃꯗꯨꯒꯤ ꯃꯊꯛꯇ ꯃꯍꯥꯛꯇꯤ ꯑꯇꯣꯞꯄꯒꯤ ꯃꯇꯧ ꯇꯝꯕ ꯌꯥꯝꯅ ꯄꯥꯝꯖꯩ꯫ ꯆꯤꯡꯊꯛꯇ ꯂꯩꯔꯤꯕ ꯈꯨꯅꯨ ꯈꯔꯪ ꯑꯗꯨ ꯃꯆꯤꯟꯖꯥꯛ ꯊꯤꯕ ꯂꯩꯃꯥꯏꯗ ꯇꯣꯏꯅ ꯄꯥꯏꯊꯔꯛꯂꯝꯃꯤ꯫ ꯈꯨꯅꯨ ꯈꯔꯪ ꯑꯗꯨꯅ ꯑꯋꯥꯡꯕꯗ ꯀꯣꯏꯄꯥꯏ ꯄꯥꯏꯗꯨꯅ ꯂꯩꯕꯗꯨ ꯀ꯭ꯋꯥꯛ ꯑꯗꯨꯅ ꯎꯔꯝꯃꯤ꯫ ꯉꯥꯏꯍꯥꯛ ꯄꯥꯏꯔꯝꯂꯕ ꯃꯇꯨꯡ ꯃꯆꯤꯟꯖꯥꯛ ꯍꯦꯛ ꯎꯕꯒ ꯌꯨꯡꯅ ꯄꯥꯏꯊꯈꯤ꯫ ꯈꯨꯅꯨ ꯈꯔꯪ ꯍꯥꯏꯔꯤꯕ ꯎꯆꯦꯛ ꯑꯁꯤꯗꯤ ꯑꯔꯥꯞꯄ ꯄꯣꯠꯁꯛ ꯎꯕ ꯉꯝꯕꯒꯤ ꯁꯛꯇꯤ ꯏꯁꯣꯔꯅ ꯄꯤꯕꯤ, ꯑꯗꯨꯒ ꯃꯈꯣꯏꯒꯤ ꯃꯆꯤꯟꯖꯥꯛ ꯍꯦꯛ ꯎꯕꯒ ꯌꯥꯝꯅ ꯌꯥꯡꯅ ꯄꯥꯏꯊꯗꯨꯅ ꯁꯔꯥꯛ ꯇꯝꯕ ꯉꯝꯕꯒꯤ ꯁꯛꯇꯤꯁꯨ ꯆꯦꯜꯂꯤꯕꯅꯤ꯫ ꯈꯨꯅꯨ ꯈꯔꯪ ꯑꯗꯨꯒꯤ ꯃꯇꯧ ꯑꯗꯨ ꯎꯕꯗ ꯃꯤꯇꯧ ꯇꯝꯒꯜꯂꯕ ꯀ꯭ꯋꯥꯛ ꯑꯗꯨꯅ ꯈꯜꯂꯝꯃꯤ, ꯃꯁꯤꯗꯤ ꯑꯩꯁꯨ ꯇꯧꯕ ꯉꯝꯒꯅꯤꯗꯅ꯫ ꯅꯣꯡꯃꯗꯤ ꯈꯨꯅꯨ ꯈꯔꯪ ꯑꯗꯨꯒꯤ ꯃꯃꯥꯡꯗ ꯃꯥꯒꯤ ꯃꯆꯤꯟꯖꯥꯛ ꯁꯔꯥꯛ ꯇꯝꯕꯒꯤ ꯃꯑꯣꯡ ꯑꯗꯨ ꯎꯠꯀꯦ ꯍꯥꯏꯅ ꯈꯟꯖꯔꯝꯃꯤ꯫ ꯑꯁꯨꯝ ꯇꯧꯕꯗꯒꯤ ꯅꯨꯃꯤꯠ ꯈꯔꯅꯤꯒꯤ ꯃꯇꯨꯡꯗ ꯅꯣꯡꯃꯗꯤ ꯈꯨꯅꯨ ꯈꯔꯪ ꯑꯗꯨꯅ ꯑꯍꯥꯡꯕꯗ ꯀꯣꯏꯄꯥꯏ ꯄꯥꯏꯕꯗꯨ ꯀ꯭ꯋꯥꯛ ꯑꯗꯨꯅ ꯎꯔꯝꯃꯤ꯫ ꯈꯨꯅꯨ ꯈꯔꯪ ꯑꯗꯨꯅ ꯇꯧꯔꯤꯕ ꯃꯑꯣꯡ ꯑꯗꯨꯃꯛ ꯇꯧꯔꯒꯦ ꯍꯥꯏꯅ ꯀ꯭ꯋꯥꯛ ꯑꯗꯨꯅ ꯈꯜꯂꯝꯃꯤ꯫ ꯀ꯭ꯋꯥꯛ ꯑꯗꯨꯁꯨ ꯑꯍꯥꯡꯕꯗ ꯀꯣꯏꯄꯥꯏ ꯄꯥꯏꯕ ꯍꯧꯔꯛꯂꯝꯃꯤ꯫ ꯇꯥꯟꯖꯥ ꯑꯗꯨꯃꯛꯇꯗ ꯂꯩꯃꯥꯏꯗ ꯊꯦꯕ ꯑꯃ ꯃꯣꯡꯁꯣꯡꯂꯣꯝꯗꯒꯤ ꯑꯍꯥꯡꯕꯔꯣꯝꯗ ꯆꯦꯟꯊꯣꯔꯛꯂꯝꯃꯤ꯫ ꯊꯦꯕ ꯑꯗꯨ ꯈꯨꯅꯨ ꯈꯔꯪ ꯑꯃꯗꯤ ꯀ꯭ꯋꯥꯛ ꯑꯅꯤꯃꯛꯅ ꯎꯔꯝꯃꯤ꯫ ꯑꯗꯨꯕꯨ ꯀ꯭ꯋꯥꯛ ꯑꯗꯨꯒꯤ ꯃꯃꯥꯡꯃꯛꯇꯗ ꯈꯨꯅꯨ ꯈꯔꯪ ꯑꯗꯨꯅ ꯊꯦꯕ ꯑꯗꯨꯕꯨ ꯃꯄꯥꯡꯒꯜ ꯀꯜꯂꯕ ꯃꯈꯣꯡꯗꯨꯅ ꯆꯞꯇꯨꯅ ꯃꯤꯀꯨꯞꯇꯨꯗ ꯄꯨꯗꯨꯅ ꯄꯥꯏꯈꯤꯔꯝꯃꯤ꯫ ꯃꯗꯨꯗ ꯀ꯭ꯋꯥꯛ ꯑꯗꯨꯅ ꯁꯥꯎꯔꯗꯨꯅ ꯈꯟꯖꯔꯝꯃꯤ, ꯀꯔꯤꯁꯨ ꯍꯩꯇꯕ ꯃꯥꯅꯁꯨ ꯑꯩꯒꯤ ꯃꯥꯡꯗ ꯄꯨꯈꯤꯕ꯫ ꯑꯁꯨꯝꯅ ꯀ꯭ꯋꯥꯛ ꯑꯗꯨ ꯌꯥꯝꯅ ꯁꯥꯎꯔꯝꯃꯤ, ꯃꯊ꯭ꯋꯥꯏꯁꯨ ꯅꯨꯡꯉꯥꯏꯖꯔꯝꯗꯦ꯫ ꯑꯁꯨꯝꯅ ꯃꯊꯪꯒꯤ ꯃꯤꯀꯨꯞꯇ ꯈꯨꯅꯨ ꯈꯔꯪ ꯑꯗꯨꯒꯤ ꯃꯇꯧ ꯇꯝꯗꯨꯅ ꯀ꯭ꯋꯥꯛ ꯑꯗꯨꯁꯨ ꯑꯍꯥꯡꯕ ꯀꯣꯏꯄꯥꯏ ꯄꯥꯏꯔꯝꯃꯤ꯫ ꯍꯟꯗꯛꯃꯨꯛꯇꯤ ꯂꯩꯃꯥꯏꯗ ꯃꯁꯥ ꯅꯣꯏꯔꯕ ꯎꯆꯤ ꯑꯃ ꯃꯀꯣꯟꯗꯒꯤ ꯊꯣꯔꯛꯂꯝꯃꯤ꯫ ꯃꯗꯨ ꯎꯕꯗ ꯀ꯭ꯋꯥꯛ ꯑꯗꯨꯅ ꯈꯨꯅꯨ ꯈꯔꯪꯗꯒꯤ ꯍꯥꯜꯍꯧꯔꯒꯦ ꯍꯥꯏꯕꯒꯤ ꯃꯇꯥꯒꯨꯝ ꯌꯨꯡꯅ ꯄꯥꯏꯊꯈꯤꯔꯝꯃꯤ꯫ ꯈꯨꯅꯨ ꯈꯔꯪ ꯑꯗꯨꯅ ꯇꯧꯈꯤꯕ ꯃꯇꯧ ꯑꯗꯨꯝꯅ ꯎꯆꯤ ꯑꯗꯨꯕꯨ ꯈꯨꯕꯥꯝꯅ ꯆꯞꯀꯦ ꯍꯥꯏꯅ ꯈꯜꯂꯝꯃꯤ꯫ ꯀ꯭ꯋꯥꯛ ꯑꯗꯨꯒꯤ ꯄꯥꯏꯕꯗ ꯌꯥꯡꯕꯒꯤ ꯆꯥꯡ ꯑꯗꯨꯗꯤ ꯈꯨꯅꯨ ꯈꯔꯪ ꯑꯗꯨꯒ ꯃꯥꯟꯅꯕꯗꯤ ꯅꯠꯇꯦꯗꯣ꯫ ꯎꯆꯤ ꯑꯗꯨꯅ ꯀ꯭ꯋꯥꯛ ꯑꯗꯨ ꯄꯥꯏꯔꯛꯄ ꯎꯕꯗ ꯆꯦꯟꯊꯣꯛꯄꯅ ꯍꯥꯟꯈꯤꯗꯨꯅ ꯀ꯭ꯋꯥꯛ ꯑꯗꯨ ꯂꯩꯃꯥꯏꯗ ꯌꯩꯁꯤꯟꯗꯨꯅ ꯑꯋꯥ ꯆꯩꯅꯥ ꯈꯥꯡꯂꯝꯃꯤ꯫ ꯃꯤꯀꯨꯞꯇꯨꯗ ꯈꯨꯅꯨ ꯈꯔꯪ ꯑꯗꯨꯅ ꯀ꯭ꯋꯥꯛ ꯑꯗꯨꯒꯤ ꯃꯅꯥꯛꯇ ꯄꯥꯏꯔꯛꯇꯨꯅ ꯍꯥꯏꯔꯝꯃꯤ, ꯑꯩꯅ ꯈꯜꯂꯤ, ꯍꯧꯖꯤꯛꯇꯤ ꯑꯩꯈꯣꯏꯅ ꯃꯇꯧ ꯀꯔꯝꯅ ꯑꯩꯈꯣꯏꯒꯤ ꯆꯤꯟꯖꯥꯛꯄꯨ ꯁꯔꯥꯛ
tamba haibado nangna araiba oina ubado madu oirammaroi aduga migi matau tamduna miga manana tauge haibasisu araiba amadi natte masi hairamlaga paikhre numit adudagi kwak adu mitau tamba toktuna Ishorna piba masa masagi ngamjaba aduda pentoktuna nungaina punsi lenki wari asina tagli madudi isana phana kanna honarabasu Ishorna pibiba isada yaujariba ngambagi chang adudagi hena tauba ngamde haiba adubuni wari asibu tabada nungaibirabadi marupsingna subscribe toksanbiramu amadi share tawbiduna atopasingdasu pautak asibu yauhanbikho mathangi nungairaba wari amada amu punna thengnaminarasi ngasigidi matang asida loisinjarage